ꯑꯍꯥꯟꯕꯗ ꯌꯥꯝꯅ ꯃꯔꯨꯑꯣꯏꯕ ꯄꯥꯎ ꯑꯃꯗ ꯊꯝꯖꯒꯦ꯫ ꯃꯅꯤꯄꯨꯔꯗ ꯊꯣꯛꯄ ꯈ꯭ꯋꯥꯏꯗꯒꯤ ꯉꯛꯄ ꯊꯧꯗꯣꯛ, ꯍꯧꯖꯤꯛ MLA ꯑꯣꯏꯔꯕ ꯑꯃ ꯌꯥꯎꯅ ꯃꯤꯑꯣꯏ ꯃꯔꯤꯒꯤ ꯃꯊꯛꯇ ꯄꯨꯂꯤꯁꯅ ꯂꯥꯜꯍꯧꯕꯒꯤ ꯑꯦꯛꯇ ꯆꯍꯤ 27ꯀꯤ ꯃꯃꯥꯡꯗ ꯂꯧꯈꯠꯈꯤꯕ ꯀꯦꯁꯀꯤ ꯔꯦꯀꯣꯔꯗꯁꯤꯡ ꯃꯥꯡꯈ꯭ꯔꯦ꯫ MLA ꯑꯁꯤꯅ ꯃꯍꯥꯛ ꯌꯥꯎꯅ ꯃꯤꯑꯣꯏ ꯃꯔꯤꯒꯤ ꯃꯊꯛꯇ ꯂꯧꯈꯠꯂꯤꯕ ꯄꯨꯂꯤꯁꯀꯤ ꯀꯦꯁ ꯑꯁꯤ ꯀ꯭ꯋꯥꯁ ꯇꯧꯕꯤꯅꯕ ꯍꯥꯏ ꯀꯣꯔꯠ ꯑꯣꯐ ꯃꯅꯤꯄꯨꯔꯗ ꯀ꯭ꯔꯤꯃꯤꯅꯦꯜ ꯄꯤꯇꯤꯁꯟ ꯐꯥꯏꯜ ꯇꯧꯔꯛꯈ꯭ꯔꯦ꯫ ꯀꯦꯁ ꯔꯦꯀꯣꯔꯗ ꯄꯨꯝꯅꯃꯛ ꯆꯍꯤ 11 ꯍꯦꯟꯅ ꯊꯤꯕ ꯈꯪꯗ꯭ꯔꯦ ꯑꯃꯁꯨꯡ ꯐꯪꯒꯅꯤ ꯍꯥꯏꯕ ꯊꯥꯖꯗ꯭ꯔꯦ꯫ ꯄꯤꯇꯤꯁꯅꯔꯗ ꯍꯔꯥꯁꯃꯦꯟ ꯄꯤꯐꯝ ꯊꯣꯛꯇ꯭ꯔꯦ ꯍꯥꯏꯔꯗꯨꯅ ꯍꯥꯏ ꯀꯣꯔꯠꯅ ꯄꯨꯂꯤꯁꯀꯤ ꯀꯦꯁ ꯑꯁꯤ ꯀ꯭ꯋꯥꯁ ꯇꯧꯈ꯭ꯔꯦ꯫ ꯃꯅꯤꯄꯨꯔꯒꯤ ꯄꯤꯛꯂꯕꯁꯨ ꯃꯈꯜ ꯀꯌꯥꯒꯤ ꯊꯧꯗꯣꯛ ꯋꯥꯊꯣꯛꯁꯤꯡ ꯊꯣꯛꯄꯇ ꯅꯠꯇꯅ ꯑꯇꯣꯞꯄ ꯃꯐꯝꯁꯤꯡꯗ ꯌꯥꯝꯅ ꯇꯥꯡꯅ ꯊꯣꯛꯄ ꯊꯧꯗꯣꯛ ꯑꯃꯒꯨꯝꯅ ꯁ꯭ꯇꯦꯠ ꯑꯁꯤꯗ ꯈ꯭ꯋꯥꯏꯗꯒꯤ ꯉꯛꯄ ꯊꯧꯗꯣꯛ ꯑꯃ ꯑꯣꯏꯅ ꯍꯧꯖꯤꯛꯅ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ, MLA ꯑꯣꯏꯔꯕ ꯑꯃ ꯌꯥꯎꯅ ꯃꯤꯑꯣꯏ ꯃꯔꯤꯒꯤ ꯃꯊꯛꯇ ꯉꯁꯤꯗꯒꯤꯅ ꯆꯍꯤ 27ꯀꯤ ꯃꯃꯥꯡꯗ ꯀꯨꯝꯖꯥ 1996ꯇ ꯏꯝꯐꯥꯜ ꯄꯨꯂꯤꯁ ꯁ꯭ꯇꯦꯁꯟꯅ ꯂꯥꯜꯍꯧꯕꯒꯤ ꯑꯦꯛꯇ ꯔꯦꯖꯤꯁꯇꯔ ꯇꯧꯗꯨꯅ ꯂꯧꯈꯠꯈꯤꯕ ꯀꯦꯁ ꯑꯃꯒꯤ ꯔꯦꯀꯣꯔꯗ ꯄꯨꯝꯅꯃꯛ ꯃꯐꯝ ꯈꯪꯗꯕꯗꯒꯤ ꯍꯥꯏ ꯀꯣꯔꯠ ꯑꯣꯐ ꯃꯅꯤꯄꯨꯔꯅ ꯉꯔꯥꯡ ꯄꯤꯈꯤꯕ ꯖꯖꯃꯦꯟ ꯑꯃꯁꯨꯡ ꯑꯣꯔꯗꯔ ꯑꯃꯗ ꯄꯨꯂꯤꯁꯀꯤ ꯀꯦꯁ ꯑꯁꯤ ꯀ꯭ꯋꯥꯁ ꯇꯧꯗꯨꯅ ꯆꯠꯅꯕ ꯌꯥꯔꯔꯣꯏ ꯍꯥꯏꯅ ꯂꯥꯎꯊꯣꯛꯈ꯭ꯔꯦ꯫ ꯉꯔꯥꯡ ꯍꯥꯏ ꯀꯣꯔꯠ ꯑꯣꯐ ꯃꯅꯤꯄꯨꯔꯒꯤ ꯖꯁꯇꯤꯁ A ꯒꯨꯅꯦꯁꯣꯔꯤ ꯕꯦꯟꯆꯅ ꯂꯥꯎꯊꯣꯛꯈꯤꯕ ꯄꯨꯟꯅ ꯂꯃꯥꯏ 23 ꯄꯥꯟꯕ ꯖꯖꯃꯦꯟ ꯑꯃꯁꯨꯡ ꯑꯣꯔꯗꯔ ꯑꯁꯤꯅ ꯐꯣꯡꯗꯣꯛꯄꯗ ꯋꯥꯔꯣꯜꯁꯤꯡꯒꯤ ꯃꯇꯨꯡ ꯏꯟꯅ ꯀꯦꯁ ꯑꯁꯤ ꯏꯝꯐꯥꯜ ꯄꯨꯂꯤꯁ ꯁ꯭ꯇꯦꯁꯟꯅ ꯖꯅꯋꯥꯔꯤꯒꯤ ꯇꯥꯡ 3, 1993ꯗ ꯔꯦꯖꯤꯁꯇꯔ ꯇꯧꯗꯨꯅ ꯂꯧꯈꯠꯈꯤꯕꯅꯤ꯫ ꯀꯦꯁ ꯑꯁꯤꯒꯤ FIR number 7/1/1996 under section 121, 121A ꯑꯃꯁꯨꯡ 13 ꯑꯟꯂꯣꯐꯨꯜ ꯑꯦꯛꯇꯤꯚꯤꯇꯤꯁ ꯄ꯭ꯔꯤꯚꯦꯟꯁꯟ ꯑꯦꯛꯅꯤ꯫ ꯀꯦꯁ ꯑꯁꯤꯒꯤ ꯀꯝꯄ꯭ꯂꯦꯟꯅ ꯍꯧꯖꯤꯛꯅ ꯃꯅꯤꯄꯨꯔꯤ ꯄꯨꯂꯤꯁ ꯀꯃꯥꯟꯗꯣ ꯍꯥꯏꯔꯕ ꯑꯗꯨꯒ ꯃꯇꯝ ꯑꯗꯨꯗꯅ ꯔꯦꯄꯤꯗ ꯑꯦꯛꯁꯟ ꯄꯨꯂꯤꯁ ꯐꯣꯔꯁ, RPF ꯍꯥꯏꯅ ꯈꯪꯅꯔꯤꯉꯩ ꯁꯕ ꯏꯟꯁꯄꯦꯛꯇꯔ K ꯕꯨꯙꯤꯆꯟꯗ꯭ꯔ, commander X-ray 22ꯅꯤ ꯍꯥꯏꯔꯤ꯫ ꯃꯍꯥꯛꯅ ꯏꯝꯐꯥꯜ ꯄꯨꯂꯤꯁ ꯁ꯭ꯇꯦꯁꯟꯗ ꯖꯅꯋꯥꯔꯤ 3, 1996ꯇ ꯔꯤꯄꯣꯔꯠ ꯇꯧꯔꯛꯈꯤꯕꯒꯤ ꯃꯇꯨꯡ ꯏꯟꯅ ꯑꯀꯛꯅꯕ ꯄꯥꯎ ꯑꯃ ꯐꯪꯕꯗꯒꯤ ꯅꯨꯃꯤꯠꯁꯤꯗ RAPFꯀꯤ ꯃꯥꯏꯀꯩꯗꯒꯤ ꯏꯝꯐꯥꯜ ꯏꯁꯀꯤ ꯃꯍꯥꯕꯂꯤꯗ ꯂꯩꯕ ꯌꯨꯝ ꯑꯃꯗ ꯔꯦꯗ ꯆꯠꯊꯈꯤ꯫ ꯔꯦꯗ ꯑꯗꯨꯗ ꯃꯇꯤꯛ ꯆꯥꯕ ꯁꯦꯀ꯭ꯌꯨꯔꯤꯇꯤ ꯐꯣꯔꯁꯁꯤꯡ ꯁꯤꯖꯤꯟꯅꯔꯒ ꯃꯤꯑꯣꯏ ꯃꯔꯤ ꯐꯥꯒꯠꯈꯤ꯫ ꯃꯤꯑꯣꯏ ꯃꯔꯤ ꯑꯗꯨꯒꯤ ꯃꯅꯨꯡꯗ ꯑꯃꯅ ꯑꯟꯗꯔꯒ꯭ꯔꯥꯎꯟ ꯑꯣꯔꯒꯅꯥꯏꯖꯦꯁꯟ ꯑꯃꯒꯤ ꯁꯦꯀ꯭ꯔꯦꯇꯔꯤ, ꯍꯣꯝ ꯑꯃꯁꯨꯡ ꯐꯥꯏꯅꯥꯟꯁꯀꯤ ꯏꯟꯆꯥꯔꯖꯅꯤ ꯍꯥꯏꯅ ꯃꯍꯥꯛꯅ ꯆꯥꯔꯖ ꯇꯧꯔꯛꯈꯤ꯫ ꯑꯗꯨꯒ ꯑꯇꯣꯞꯄ ꯃꯤꯑꯣꯏ ꯑꯍꯨꯝꯕꯨꯅ ꯑꯟꯗꯔꯒ꯭ꯔꯥꯎꯟ ꯑꯣꯔꯒꯅꯥꯏꯖꯦꯁꯟ ꯑꯗꯨꯒꯤ ꯃꯤꯑꯣꯏꯁꯤꯡꯅꯤ, ꯐꯥꯏꯅꯥꯟꯁ ꯏꯟꯆꯥꯔꯖ ꯑꯁꯤꯒꯤ ꯃꯈꯥꯗ ꯊꯕꯛ ꯇꯧꯕꯁꯤꯡꯅꯤ ꯍꯥꯏꯅ ꯆꯥꯔꯖ ꯇꯧꯈꯤ꯫ ꯃꯤꯑꯣꯏ ꯃꯔꯤ ꯑꯁꯤꯒꯤ ꯕꯣꯗꯤ ꯁꯔꯆ ꯇꯧꯕꯗ ꯐꯥꯏꯅꯥꯟꯁꯀꯤ ꯏꯟꯆꯥꯔꯖꯅꯤ ꯍꯥꯏꯔꯤꯕ ꯃꯤꯑꯣꯏ ꯑꯁꯤꯗꯒꯤ ꯁꯦꯜ ꯑꯣꯏꯅ ꯂꯨꯄꯥ 3,000 ꯔꯕꯔꯒꯤ ꯔꯥꯎꯟ ꯁꯤꯜ ꯑꯍꯨꯝ, ꯂꯥꯏꯟ ꯁꯤꯜ ꯑꯃ, ꯑꯉꯥꯡꯕ ꯃꯨꯛꯀꯤ ꯁ꯭ꯇꯥꯝ ꯄꯦꯗ ꯑꯃ, ꯂꯥꯜꯍꯧꯂꯨꯞ ꯑꯗꯨꯒꯤ ꯔꯥꯎꯟ ꯁꯤꯜ ꯑꯅꯤ ꯑꯃꯁꯨꯡ ꯅꯥꯒꯥꯂꯦꯟꯒꯤ ꯇꯨꯌꯦꯡꯁꯪ ꯗꯤꯁꯇ꯭ꯔꯤꯛꯀꯤ ꯑꯦꯗꯤꯁꯅꯦꯜ DC ꯅꯣꯛꯂꯦꯛꯀꯤ ꯔꯥꯎꯟ ꯁꯤꯜ ꯑꯃ ꯑꯃꯁꯨꯡ ꯂꯥꯏꯟ ꯁꯤꯜ ꯑꯃ, ꯂꯥꯜꯍꯧꯂꯨꯞ ꯑꯗꯨꯒꯤ ꯀꯂꯔ ꯐꯣꯇꯣꯒ꯭ꯔꯥꯐ ꯑꯍꯨꯝ ꯑꯃꯁꯨꯡ ꯐꯥꯏꯅꯥꯟꯁ ꯁꯦꯀ꯭ꯔꯦꯇꯔꯤꯒꯤ ꯃꯤꯡ ꯌꯥꯎꯕ ꯇꯥꯏꯞ ꯇꯧꯔꯝꯕ ꯂꯃꯥꯏ 101 ꯄꯥꯟꯕ ꯗꯤꯃꯥꯟ ꯂꯦꯇꯔ ꯕꯨꯛ ꯑꯅꯤ ꯐꯣꯔꯃꯦꯜ ꯁꯤꯖꯔ ꯃꯦꯃꯣ ꯑꯃꯒꯤ ꯃꯈꯥꯗ ꯃꯤꯑꯣꯏ ꯑꯁꯤꯗꯒꯤ ꯁꯤꯖ ꯇꯧꯈꯤ ꯍꯥꯏꯔꯤ꯫ ꯑꯗꯨꯒ ꯀꯦꯁ ꯑꯁꯤꯕꯨ ꯀ꯭ꯋꯥꯁ ꯇꯧꯗꯨꯅ ꯆꯠꯍꯟꯕꯤꯗꯅꯕ ꯅꯠꯇ꯭ꯔꯒꯅ FIR case ꯑꯁꯤꯗꯒꯤ ꯗꯤꯁꯆꯥꯔꯖ ꯇꯧꯕꯤꯅꯕ ꯍꯥꯏ ꯀꯣꯔꯠ ꯑꯣꯐ ꯃꯅꯤꯄꯨꯔꯗ criminal petition number 44 of 2022 file ꯇꯧꯔꯛꯈꯤꯕ ꯍꯧꯖꯤꯛꯅ MLA ꯑꯣꯏꯔꯕ ꯃꯤꯑꯣꯏ ꯑꯁꯤ ꯌꯥꯎꯅ ꯑꯇꯣꯞꯄ ꯃꯤꯑꯣꯏ ꯑꯍꯨꯝ, ꯄꯨꯟꯅ ꯃꯤꯑꯣꯏ ꯃꯔꯤ ꯐꯥꯒꯠꯈꯤ ꯍꯥꯏꯔꯤ꯫ ꯍꯥꯏ ꯀꯣꯔꯠ ꯑꯣꯐ ꯃꯅꯤꯄꯨꯔꯗ ꯀ꯭ꯔꯤꯃꯤꯅꯦꯜ ꯄꯤꯇꯤꯁꯟ ꯐꯥꯏꯜ ꯇꯧꯔꯛꯈꯤꯕ ꯄꯤꯇꯤꯁꯅꯔ ꯑꯁꯤꯗꯒꯤꯅ ꯂꯥꯜꯍꯧꯂꯨꯞ ꯑꯗꯨꯒꯤ ꯂꯃꯥꯏ 101 ꯄꯥꯟꯕ ꯐꯥꯏꯅꯥꯟꯁ ꯁꯦꯀ꯭ꯔꯦꯇꯔꯤꯒꯤ ꯃꯤꯡ ꯌꯥꯎꯕ ꯗꯤꯃꯥꯟ ꯂꯦꯇꯔ ꯕꯨꯛ ꯑꯃ ꯑꯃꯁꯨꯡ NB scooter NN0B 6222 ꯑꯃꯒꯁꯨ ꯐꯣꯔꯃꯦꯜ ꯁꯤꯖꯔ ꯃꯦꯃꯣ ꯑꯃꯒꯤ ꯃꯈꯥꯗ ꯃꯉꯣꯟꯗꯒꯤ ꯔꯤꯀꯣꯚꯔ ꯇꯧꯈꯤ ꯍꯥꯏꯔꯤ꯫ ꯊꯧꯗꯣꯛ ꯊꯣꯛꯐꯝꯗ ꯋꯥꯍꯪ ꯄꯥꯎꯍꯪ ꯆꯠꯊꯕꯗ ꯐꯥꯏꯅꯥꯟꯁ ꯁꯦꯀ꯭ꯔꯦꯇꯔꯤ ꯏꯟꯆꯥꯔꯖꯅꯤ ꯍꯥꯏꯕ ꯃꯤꯑꯣꯏ ꯑꯗꯨ ꯃꯍꯥꯛꯀ ꯂꯣꯏꯅꯅ ꯐꯥꯔꯕ ꯃꯤꯑꯣꯏ ꯑꯍꯨꯝ ꯑꯗꯨ ꯃꯍꯥꯛꯀꯤ ꯂꯥꯜꯍꯧꯂꯨꯞ ꯑꯗꯨꯒꯤ ꯍꯥꯔꯗꯀꯣꯔ ꯑꯦꯛꯇꯤꯚꯤꯇꯤꯁꯁꯤꯡꯅꯤ ꯑꯃꯁꯨꯡ ꯃꯍꯥꯛꯀꯤ ꯃꯈꯥꯗ ꯊꯕꯛ ꯇꯧꯕꯅꯤ ꯍꯥꯏꯅ ꯐꯣꯡꯗꯣꯛꯈꯤ ꯍꯥꯏꯅꯁꯨ ꯉꯔꯥꯡꯒꯤ ꯍꯥꯏ ꯀꯣꯔꯠ ꯑꯣꯐ ꯃꯅꯤꯄꯨꯔꯒꯤ ꯑꯣꯔꯗꯔ ꯑꯁꯤꯗ ꯄꯜꯂꯤ꯫ ꯄꯨꯂꯤꯁꯀꯤ SI ꯑꯁꯤꯅ ꯇꯧꯔꯛꯄ ꯔꯤꯄꯣꯔꯠꯀꯤ ꯃꯇꯨꯡ ꯏꯟꯅ ꯏꯝꯐꯥꯜ PSꯅ ꯀꯦꯁ ꯑꯁꯤ ꯂꯧꯈꯠꯂꯒ ꯃꯇꯝꯗꯨꯒꯤ ꯁꯕ ꯏꯟꯁꯄꯦꯛꯇꯔ S Rameshwor ꯁꯔꯃꯕꯨ ꯀꯦꯁ ꯑꯁꯤꯒꯤ IO ꯑꯣꯏꯅ ꯏꯟꯚꯦꯁꯇꯤꯒꯦꯁꯟ ꯆꯠꯊꯅꯕ ꯁꯤꯟꯅꯈꯤ ꯍꯥꯏꯔꯤ꯫ ꯑꯗꯨꯒ ꯖꯅꯨꯋꯥꯔꯤ 31, 2022ꯗ ꯃꯇꯝ ꯑꯗꯨꯗꯒꯤ ꯏꯝꯐꯥꯜ ꯋꯦꯁꯀꯤ SPꯅ ꯀꯦꯁ ꯑꯁꯤꯒꯤ ꯃꯊꯧ ꯇꯥꯕ ꯔꯤꯄꯣꯔꯠ ꯑꯃꯁꯨꯡ ꯗꯣꯀꯨꯃꯦꯟꯠꯁꯤꯡ ꯌꯥꯎꯅ ꯀꯦꯁꯀꯤ ꯁ꯭ꯇꯦꯇꯁ ꯑꯃꯁꯨꯡ FIRꯒꯤ ꯁꯔꯇꯤꯐꯥꯏ ꯀꯣꯄꯤꯁꯤꯡꯁꯨ ꯑꯦꯗꯚꯣꯀꯦꯠ ꯑꯃꯗ ꯈꯨꯠꯁꯤꯟꯅꯈꯤ ꯍꯥꯏꯔꯤ꯫ ꯄꯨꯂꯤꯁꯅ ꯐꯥꯈꯤꯕ ꯃꯤꯑꯣꯏ ꯃꯔꯤ ꯑꯁꯤꯒꯤ ꯃꯅꯨꯡꯗ ꯍꯧꯖꯤꯛꯅ MLA ꯑꯣꯏꯔꯕ ꯃꯤꯑꯣꯏ ꯑꯁꯤꯅ ꯄꯨꯂꯤꯁꯅ ꯃꯍꯥꯛꯀꯤ ꯃꯊꯛꯇ ꯁꯤꯔꯛꯂꯤꯕ ꯃꯔꯥꯜꯁꯤꯡ ꯑꯁꯤ ꯑꯆꯨꯝꯕ ꯅꯠꯇꯦ ꯍꯥꯏꯔꯗꯨꯅ ꯀꯦꯁ ꯑꯁꯤ ꯀ꯭ꯋꯥꯁ ꯇꯧꯗꯨꯅ ꯆꯠꯅꯍꯟꯕꯤꯒꯅꯨ ꯅꯠꯇ꯭ꯔꯒꯅ ꯃꯍꯥꯛꯄꯨ ꯀꯦꯁ ꯑꯁꯤꯗꯒꯤ ꯗꯤꯁꯆꯥꯔꯖ ꯇꯧꯕꯤꯌꯨ ꯍꯥꯏꯗꯨꯅ ꯐꯥꯏꯜ ꯇꯧꯔꯛꯈꯤꯕ ꯀ꯭ꯔꯤꯃꯤꯅꯦꯜ ꯄꯤꯇꯤꯁꯟ ꯑꯁꯤꯒꯤ ꯆꯠꯊꯔꯛꯈꯤꯕ ꯋꯥꯌꯦꯜꯗ ꯃꯍꯥꯛꯀꯤ ꯃꯥꯏꯀꯩꯗ ꯂꯦꯞꯈꯤꯕ ꯀꯥꯎꯟꯁꯤꯜꯅ MLA ꯑꯣꯏꯔꯕ ꯄꯤꯇꯤꯁꯅꯔ ꯑꯁꯤꯗ ꯄꯨꯂꯤꯁꯅ ꯁꯤꯔꯤꯕ ꯃꯔꯥꯜꯁꯤꯡ ꯑꯁꯤꯒꯤ ꯃꯇꯨꯡ ꯏꯟꯅ ꯑꯣꯐꯦꯟꯁ ꯑꯃꯠꯇ ꯀꯃꯤꯠ ꯇꯧꯈꯤꯕ ꯂꯩꯇꯦ, ꯑꯗꯨꯒ ꯃꯉꯣꯟꯗꯒꯤ ꯗꯤꯃꯥꯟ ꯂꯦꯇꯔ ꯕꯨꯛ ꯑꯃ ꯑꯃꯁꯨꯡ NB scooter ꯐꯥꯒꯠꯈꯤꯕꯁꯨ ꯂꯩꯇꯦ ꯍꯥꯏꯕꯒ ꯂꯣꯏꯅꯅ ꯄꯤꯇꯤꯁꯅꯔ ꯑꯁꯤꯒꯤ ꯃꯊꯛꯇ ꯀꯣꯛꯅꯥꯏꯖꯦꯕꯜ ꯑꯣꯐꯦꯟꯁ ꯂꯧꯈꯠꯇꯅꯕ ꯍꯥꯏꯖꯈꯤꯕꯒ ꯂꯣꯏꯅꯅ ꯏꯝꯐꯥꯜ PSꯅ ꯂꯧꯈꯠꯈꯤꯕ ꯀꯦꯁ ꯑꯁꯤ ꯀ꯭ꯋꯥꯁ ꯇꯧꯗꯨꯅ ꯆꯠꯅꯍꯟꯕꯤꯒꯅꯨ ꯍꯥꯏꯈꯤ꯫ ꯂꯣꯏꯅꯅ ꯄꯤꯇꯤꯁꯅꯔ ꯑꯁꯤ ꯀꯨꯝꯖꯥ 2012 ꯇꯒꯤ ꯍꯧꯔꯗꯨꯅ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯔꯛꯂꯤꯕꯅꯤ ꯍꯥꯏꯕ ꯋꯥꯐꯝꯁꯨ ꯀꯣꯔꯠꯇ ꯐꯣꯡꯗꯣꯛꯏ ꯍꯥꯏꯔꯤ꯫ ꯂꯣꯏꯅꯅ ꯀꯦꯁ ꯑꯁꯤꯒꯤ IOꯅ ꯄꯦꯇꯤꯁꯅꯔ ꯑꯁꯤꯗ ꯁꯤꯔꯛꯂꯤꯕ ꯃꯔꯥꯜꯒꯤ ꯃꯇꯨꯡ ꯏꯟꯅ ꯃꯇꯤꯛ ꯆꯥꯕ ꯃꯦꯇꯔꯤꯌꯦꯜꯁꯤꯡ ꯈꯣꯝꯖꯤꯟꯕ ꯉꯝꯗ꯭ꯔꯦ꯫ ꯃꯔꯝ ꯑꯁꯤꯅ ꯄꯦꯇꯤꯁꯅꯔ ꯑꯁꯤꯗ ꯀꯣꯒꯅꯥꯏꯖꯦꯕꯜ ꯑꯣꯐꯦꯟꯁ ꯂꯧꯈꯠꯄ ꯌꯥꯔꯣꯏ ꯍꯥꯏꯈꯤ꯫ ꯄꯦꯇꯤꯁꯅꯔꯒꯤ ꯀꯥꯎꯟꯁꯤꯜꯅ ꯀꯣꯔꯠꯇ ꯇꯧꯈꯤꯕ ꯁꯕꯃꯤꯁꯟꯁꯤꯡꯒꯤ ꯃꯅꯨꯡꯗ ꯄ꯭ꯔꯣꯁꯤꯀ꯭ꯌꯨꯁꯟꯒꯤ ꯃꯥꯏꯀꯩꯗꯒꯤ ꯀꯦꯁ ꯑꯁꯤꯒꯤ ꯆꯥꯔꯖ ꯁꯤꯠ ꯅꯠꯇ꯭ꯔꯒꯅ ꯐꯥꯏꯅꯦꯜ ꯔꯤꯄꯣꯔꯠ ꯑꯃ ꯄꯦꯇꯤꯁꯅꯔ ꯑꯁꯤꯒꯤ ꯃꯊꯛꯇ ꯐꯥꯏꯜ ꯇꯧꯔꯛꯄ ꯉꯝꯗ꯭ꯔꯦ꯫ ꯀꯦꯁ ꯑꯁꯤ ꯄꯣꯂꯤꯇꯤꯀꯦꯜ ꯃꯣꯇꯤꯚꯦꯁꯟꯒꯤ ꯀꯦꯁ ꯑꯃꯅꯤ ꯍꯥꯏꯔꯗꯨꯅ ꯀꯦꯁ ꯑꯁꯤꯅ ꯃꯔꯝ ꯑꯣꯏꯔꯗꯨꯅ ꯈꯨꯟꯅꯥꯏ ꯑꯁꯤꯗ ꯃꯍꯥꯛꯀꯤ ꯄꯦꯇꯤꯁꯅꯔ ꯑꯁꯤꯕꯨ ꯑꯣꯟꯅ ꯇꯩꯅꯕ ꯃꯑꯣꯡꯗ ꯁꯣꯛꯍꯜꯂꯦ ꯍꯥꯏꯅꯁꯨ ꯐꯣꯡꯗꯣꯛꯈꯤ꯫ ꯄ꯭ꯔꯣꯁꯤꯀ꯭ꯌꯨꯁꯟꯒꯤ ꯃꯥꯏꯀꯩꯗꯒꯤꯁꯨ ꯀꯦꯁ ꯑꯁꯤꯒꯤ ꯆꯥꯔꯖ ꯁꯤꯠ ꯐꯥꯏꯜ ꯇꯧꯅꯕ ꯄ꯭ꯔꯥꯏꯃꯥ ꯐꯦꯁꯤ ꯑꯣꯏꯕ ꯌꯥꯕ ꯃꯆꯥꯛ ꯑꯃꯠꯇ ꯐꯪꯕ ꯉꯝꯗ꯭ꯔꯦ ꯍꯥꯏꯔꯤ꯫ ꯀꯦꯁ ꯑꯁꯤꯒꯤ ꯍꯤꯌꯥꯔꯤꯡꯗ ꯁꯔꯨꯛ ꯌꯥꯈꯤꯕ ꯄꯕ꯭ꯂꯤꯛ ꯄ꯭ꯔꯣꯁꯤꯀ꯭ꯌꯨꯇꯔꯅ ꯐꯣꯡꯗꯣꯛꯈꯤꯕꯗ ꯀꯦꯁ ꯑꯁꯤꯒꯤ ꯗ꯭ꯔꯥꯐ ꯇꯧꯔꯕ ꯆꯥꯔꯖ ꯁꯤꯠ ꯑꯃ SP CID crime ꯕ꯭ꯔꯥꯟꯆꯇ ꯀꯦꯁ ꯔꯦꯀꯣꯔꯗꯁꯤꯡꯒ ꯂꯣꯏꯅꯅ ꯄ꯭ꯔꯣꯁꯤꯀ꯭ꯌꯨꯁꯟ ꯁꯦꯛꯁꯟ ꯂꯧꯅꯕ SP Imphal ꯋꯦꯁꯀꯤ ꯃꯦꯃꯣ ꯅꯝꯕꯔ 7/12 SP Imphal west 2022, ꯇꯥꯡ 25 ꯊꯥ 6 2022ꯗ ꯁꯕꯃꯤꯠ ꯇꯧꯈꯤ ꯍꯥꯏꯔꯤ꯫ ꯀꯦꯁ ꯔꯦꯀꯣꯔꯗ ꯑꯗꯨ SP CID crime ꯕ꯭ꯔꯥꯟꯆꯅ ꯃꯅꯤꯄꯨꯔ ꯂꯩꯉꯥꯛꯀꯤ ꯍꯣꯝ ꯁꯦꯀ꯭ꯔꯦꯇꯔꯤꯌꯦꯠꯇ ꯑꯣꯛꯇꯣꯕꯔ 14, 2022ꯗ ꯄ꯭ꯔꯣꯁꯤꯀ꯭ꯌꯨꯁꯟ ꯁꯦꯛꯁꯟꯒꯤꯗꯃꯛꯇ ꯐꯣꯔꯋꯥꯔꯗ ꯇꯧꯈꯤ ꯍꯥꯏꯔꯤ꯫ ꯑꯗꯨꯝ ꯑꯣꯏꯅꯃꯛ, ꯔꯦꯁꯄꯣꯟꯗꯦꯟꯠꯀꯤ ꯃꯥꯏꯀꯩꯗꯒꯤ ꯐꯥꯏꯜ ꯇꯧꯔꯛꯈꯤꯕ ꯑꯦꯐꯤꯗꯦꯚꯤꯠꯀꯤ ꯃꯇꯨꯡ ꯏꯟꯅ ꯀꯦꯁ ꯑꯁꯤꯒꯤ ꯔꯦꯀꯣꯔꯗ ꯄꯨꯝꯅꯃꯛ ꯍꯣꯝ ꯗꯤꯄꯥꯔꯠꯃꯦꯟꯠꯇ ꯊꯤꯕ ꯌꯥꯕ ꯊꯤꯔꯕꯁꯨ ꯐꯪꯕ ꯉꯝꯗ꯭ꯔꯦ, ꯑꯗꯨꯕꯨ ꯃꯈꯥ ꯇꯥꯅ ꯊꯤꯅꯕ ꯍꯣꯠꯅꯔꯤ ꯍꯥꯏꯅ ꯐꯣꯡꯗꯣꯛꯈꯤꯕꯅꯤ ꯍꯥꯏꯔꯤ꯫ ꯂꯣꯏꯅꯅ ꯀꯦꯁ ꯑꯁꯤ ꯅꯧꯅ ꯔꯤꯀꯟꯁꯇ꯭ꯔꯛꯁꯟ ꯇꯧꯕ ꯇꯥꯔꯕꯗꯤ ꯍꯣꯝ ꯗꯤꯄꯥꯔꯠꯃꯦꯟꯠꯅ ꯐꯣꯔꯋꯥꯔꯗ ꯇꯧꯈꯤꯕ ꯀꯦꯁ ꯔꯦꯀꯣꯔꯗ ꯑꯗꯨ ꯐꯪꯗ꯭ꯔꯕꯗꯤ ꯌꯥꯔꯔꯣꯏ ꯍꯥꯏꯅ ꯍꯥꯏ ꯀꯣꯔꯠꯅ ꯐꯣꯡꯗꯣꯔꯛꯈꯤ ꯍꯥꯏꯔꯤ꯫ ꯀꯣꯔꯠꯅ ꯀ꯭ꯔꯤꯃꯤꯅꯦꯜ ꯄꯤꯇꯤꯁꯟ ꯑꯁꯤꯒꯤ ꯑꯔꯣꯏꯕ ꯍꯤꯌꯥꯔꯤꯡ ꯖꯨꯂꯥꯏ 26, 2023ꯗ ꯆꯠꯊꯈ꯭ꯔꯕ ꯃꯇꯨꯡꯗ ꯔꯤꯖꯥꯔꯚ ꯇꯧꯗꯨꯅ ꯊꯝꯂꯛꯈꯤꯕ ꯖꯖꯃꯦꯟꯠ ꯑꯃꯁꯨꯡ ꯑꯣꯔꯗꯔꯅ ꯉꯔꯥꯡ ꯂꯥꯎꯊꯣꯛꯈꯤꯕꯅꯤ꯫ ꯀꯣꯔꯠꯅ ꯄꯤꯈꯤꯕ ꯖꯖꯃꯦꯟꯠ ꯑꯁꯤꯅ ꯐꯣꯡꯗꯣꯛꯈꯤꯕꯒꯤ ꯃꯇꯨꯡ ꯏꯟꯅ ꯀꯦꯁ ꯔꯦꯀꯣꯔꯗ ꯑꯁꯤ ꯊꯤꯕ ꯈꯪꯂꯛꯇꯕ ꯆꯍꯤ 11 ꯍꯦꯜꯂꯦ, ꯐꯪꯒꯅꯤ ꯍꯥꯏꯕꯒꯤ ꯑꯣꯏꯊꯣꯛꯄ ꯂꯩꯇ꯭ꯔꯦ꯫ ꯃꯔꯝ ꯑꯁꯤꯅ ꯀꯦꯁ ꯑꯁꯤꯅ ꯃꯈꯥ ꯇꯥꯅ ꯄꯤꯇꯤꯁꯅꯔ ꯑꯁꯤꯗ ꯍꯔꯥꯁꯃꯦꯟꯠ ꯄꯤꯍꯟꯕꯒꯤ ꯃꯊꯧ ꯇꯥꯗ꯭ꯔꯦ꯫ ꯄꯤꯇꯤꯁꯅꯔ ꯑꯁꯤꯗ ꯌꯥꯎꯅ ꯀꯦꯁ ꯑꯁꯤꯗ ꯀꯣ-ꯑꯦꯀ꯭ꯌꯨꯁꯁꯤꯡꯅꯤ ꯍꯥꯏꯅ ꯆꯥꯔꯖ ꯇꯧꯔꯤꯕ ꯃꯤꯑꯣꯏꯁꯤꯡ ꯑꯁꯤꯒꯤ ꯃꯊꯛꯇ ꯀꯦꯁ ꯑꯁꯤꯒ ꯃꯔꯤ ꯂꯩꯅꯅ ꯂꯧꯈꯠꯄ ꯏꯟꯁꯤꯗꯦꯟꯇꯦꯜ ꯄ꯭ꯔꯣꯁꯤꯗꯤꯡ ꯄꯨꯝꯅꯃꯛ ꯀ꯭ꯋꯥꯁ ꯇꯧꯔꯦ ꯍꯥꯏꯅ ꯂꯥꯎꯊꯣꯛꯈꯤꯕꯅꯤ꯫ ꯄꯟꯕ ꯌꯥꯕꯗꯤ, ꯀ꯭ꯔꯤꯃꯤꯅꯦꯜ ꯄꯤꯇꯤꯁꯟ ꯑꯁꯤ ꯃꯅꯤꯄꯨꯔꯤ ꯂꯩꯉꯥꯛꯀꯤ ꯁꯦꯀ꯭ꯔꯦꯇꯔꯤ ꯍꯣꯝ, DGP, SP Imphal ꯋꯦꯁ ꯑꯃꯁꯨꯡ ꯏꯝꯐꯥꯜ PSꯀꯤ OCꯕꯨ ꯔꯦꯁꯄꯣꯟꯗꯦꯟꯠꯁꯤꯡ ꯑꯣꯏꯍꯜꯂꯒ ꯃꯈꯣꯏꯒꯤ ꯃꯊꯛꯇ ꯐꯥꯏꯜ ꯇꯧꯔꯛꯈꯤꯕꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯑꯅꯟ ꯃꯤꯁ꯭ꯔꯥꯅ SIT ꯃꯅꯤꯄꯨꯔꯗ ꯏꯟꯆꯥꯔꯖ ꯑꯣꯏꯔꯒꯅꯤ꯫ ꯑꯁꯥꯝ ꯀꯦꯗꯔꯒꯤ IPS officer ꯑꯅꯟ ꯃꯤꯁ꯭ꯔꯥꯕꯨ ꯁ꯭ꯄꯦꯁꯦꯜ ꯏꯟꯚꯦꯁꯇꯤꯒꯦꯁꯟ ꯇꯤꯝ, SIT, ꯃꯅꯤꯄꯨꯔꯒꯤ ꯏꯟꯆꯥꯔꯖ ꯑꯣꯏꯅ ꯇ꯭ꯔꯥꯟꯁꯐꯔ ꯇꯧꯔꯛꯈ꯭ꯔꯦ꯫ ꯃꯍꯥꯛꯅ ꯍꯟꯗꯛꯀꯤ ꯏꯔꯥꯡ ꯑꯁꯤꯗ ꯊꯣꯛꯈꯤꯕ ꯊꯧꯗꯣꯛꯁꯤꯡꯒꯤ ꯀꯦꯁꯁꯤꯡꯒꯤ ꯏꯟꯚꯦꯁꯇꯤꯒꯦꯁꯟ ꯆꯠꯊꯔꯒꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃ꯭ꯌꯥꯟꯃꯥꯔꯅ ꯈꯅꯤ ꯈ꯭ꯋꯥꯏꯗꯒꯤ ꯌꯥꯝꯅ ꯄꯨꯊꯣꯛꯄ ꯂꯩꯕꯥꯛ ꯑꯣꯏꯔꯦ, UN꯫ ꯑꯐꯒꯥꯅꯤꯁꯇꯥꯟꯒꯤ ꯇꯥꯂꯤꯕꯥꯟꯁꯤꯡꯅ ꯂꯩꯕꯥꯛ ꯑꯁꯤꯒꯤ ꯂꯩꯉꯥꯛꯂꯣꯟ ꯁꯨꯞꯄꯥꯏ ꯄꯥꯏꯁꯤꯟꯈ꯭ꯔꯕ ꯃꯇꯨꯡꯗ ꯂꯩꯕꯥꯛ ꯑꯗꯨꯗ ꯈꯅꯤ ꯂꯂꯣꯟ ꯏꯇꯤꯛ ꯇꯧꯕꯒꯤ ꯊꯕꯛ ꯊꯤꯡꯖꯤꯟꯈꯤꯕꯗꯒꯤ ꯍꯧꯖꯤꯛ ꯃ꯭ꯌꯥꯟꯃꯥꯔꯅ ꯃꯥꯂꯦꯝꯒꯤ ꯂꯩꯕꯥꯛꯁꯤꯡꯒꯤ ꯃꯅꯨꯡꯗꯒꯤ ꯈꯅꯤ ꯈ꯭ꯋꯥꯏꯗꯒꯤ ꯌꯥꯝꯅ ꯄꯨꯊꯣꯛꯄ ꯂꯩꯕꯥꯛ ꯑꯃ ꯑꯣꯏꯔꯦ ꯍꯥꯏꯅ ꯌꯨꯅꯥꯏꯇꯦꯗ ꯅꯦꯁꯟꯁꯅ ꯉꯁꯤ ꯐꯣꯡꯗꯣꯛꯈꯤꯕ ꯔꯤꯄꯣꯔꯠ ꯑꯃꯅ ꯀ꯭ꯂꯦꯝ ꯇꯧꯔꯤ꯫ ꯍꯤꯔꯣꯏꯟ ꯁꯨꯡꯕꯗ ꯃꯔꯨꯑꯣꯏꯕ ꯃꯆꯥꯛ ꯑꯃ ꯑꯣꯏꯔꯤꯕ ꯈꯅꯤ ꯑꯁꯤ ꯃ꯭ꯌꯥꯟꯃꯥꯔꯗ ꯆꯥꯎꯔꯥꯛꯅ ꯃꯦꯇ꯭ꯔꯤꯛ ꯇꯣꯟ 1080 ꯔꯣꯝ ꯆꯠꯂꯤꯕ ꯆꯍꯤ 2023 ꯑꯁꯤꯗ ꯄꯨꯊꯣꯛꯂꯦ ꯍꯥꯏꯔꯤ꯫ ꯌꯨꯅꯥꯏꯇꯦꯗ ꯅꯦꯁꯟꯁꯀꯤ Office for Drugs and Crime, UNODCꯒꯤ ꯈ꯭ꯋꯥꯏꯗꯒꯤ ꯊꯦꯡꯕ ꯔꯤꯄꯣꯔꯠ ꯑꯁꯤꯒꯤ ꯃꯇꯨꯡ ꯏꯟꯅ ꯍꯧꯈꯤꯕ ꯆꯍꯤ ꯑꯦꯄ꯭ꯔꯤꯜꯗ ꯇꯥꯂꯤꯕꯥꯟꯁꯤꯡꯅ ꯑꯐꯒꯥꯅꯤꯁꯇꯥꯟꯗ ꯄꯣꯄꯤ ꯄꯥꯝꯕꯤ ꯊꯥꯕ ꯊꯤꯡꯈꯤꯕꯗꯒꯤ ꯂꯩꯕꯥꯛ ꯑꯗꯨꯗ ꯄꯨꯊꯣꯛꯄ ꯈꯅꯤꯒꯤ ꯆꯥꯡ ꯑꯁꯤ ꯇꯟ 330 ꯔꯣꯝꯗꯃꯛ ꯑꯣꯏꯈꯤ ꯍꯥꯏꯔꯤ꯫ ꯃ꯭ꯌꯥꯟꯃꯥꯔ, ꯂꯥꯑꯣꯁ ꯑꯃꯁꯨꯡ ꯊꯥꯏꯂꯦꯟꯒꯤ ꯃꯔꯛꯇ ꯒꯣꯜꯗꯟ ꯇ꯭ꯔꯥꯏꯡꯒꯜꯒꯤ ꯉꯝꯈꯩ ꯃꯐꯝꯁꯤꯡ ꯑꯣꯏꯔꯤꯕ ꯑꯦꯔꯤꯌꯥꯗ ꯏꯂꯤꯒꯦꯜ ꯗ꯭ꯔꯒ ꯄ꯭ꯔꯗꯛꯁꯟ ꯑꯃꯁꯨꯡ ꯇ꯭ꯔꯥꯐꯤꯀꯤꯡ ꯌꯥꯎꯅ ꯈꯣꯡꯍꯥꯏ ꯆꯥꯕ ꯃꯐꯝ ꯑꯣꯏꯔꯛꯂꯤ꯫ ꯃꯔꯨꯑꯣꯏꯅ ꯃꯦꯊꯥꯝꯐꯦꯇꯥꯃꯤꯟ ꯑꯃꯁꯨꯡ ꯈꯅꯤ ꯄꯨꯊꯣꯛꯄ ꯑꯃꯁꯨꯡ ꯇ꯭ꯔꯥꯐꯤꯀꯤꯡꯒꯤ ꯊꯕꯛ ꯆꯠꯊꯔꯤ ꯍꯥꯏꯔꯤ꯫ UNꯒꯤ ꯔꯤꯄꯣꯔꯠ ꯑꯁꯤꯒꯤ ꯃꯇꯨꯡ ꯏꯟꯅ ꯃ꯭ꯌꯥꯟꯃꯥꯔꯒꯤ ꯑꯣꯄꯦꯠ ꯏꯀꯣꯅꯣꯃꯤ ꯑꯁꯤ US dollar billion 1ꯗꯒꯤꯅ 2.4 ꯐꯥꯎꯕꯒꯤ ꯃꯔꯛꯇ ꯋꯥꯡꯈꯠꯂꯛꯈꯤꯕꯒ ꯂꯣꯏꯅꯅ ꯃ꯭ꯌꯥꯟꯃꯥꯔꯒꯤ 2022ꯒꯤ GDPꯒꯤ ꯆꯥꯗ 1.7ꯗꯒꯤꯅ 4.1 ꯐꯥꯎꯕꯒꯤ ꯆꯥꯡꯒ ꯃꯥꯟꯅꯔꯦ ꯍꯥꯏꯔꯤ꯫ ꯍꯧꯈꯤꯕ ꯆꯍꯤꯗ ꯃ꯭ꯌꯥꯟꯃꯥꯔꯗ ꯈꯅꯤ ꯃꯦꯇ꯭ꯔꯤꯛ ꯇꯣꯟ 790 ꯔꯣꯝ ꯄꯨꯊꯣꯛꯈꯤ꯫ ꯑꯗꯨꯕꯨ ꯂꯩꯕꯥꯛ ꯑꯁꯤꯅ ꯈꯅꯤꯗꯒꯤ ꯐꯪꯒꯗꯕ ꯁꯦꯜꯁꯤꯡꯗꯤ ꯀꯨꯝꯖꯥ 2021ꯗ ꯃꯤꯂꯤꯇꯔꯤꯅ ꯄꯥꯋꯔ ꯄꯥꯏꯁꯤꯟꯈꯤꯕꯗꯒꯤ ꯊꯣꯔꯛꯂꯤꯕ ꯏꯔꯥꯡꯁꯤꯡꯅ ꯁꯣꯛꯍꯜꯂꯦ ꯍꯥꯏꯅꯁꯨ ꯔꯤꯄꯣꯔꯠ ꯑꯁꯤꯅ ꯄꯜꯂꯤ꯫ ꯑꯗꯨꯒ ꯃꯊꯪꯒꯤ ꯑꯞꯗꯦꯠ ꯑꯁꯤꯅ ꯃꯣꯔꯦ ꯂꯝꯕꯤꯗ ꯑꯆꯧꯕ ꯂꯥꯟꯐꯝ ꯑꯣꯏꯍꯟꯅꯕ ꯊꯧꯔꯥꯡꯂꯝꯂꯦ, ꯄ꯭ꯂꯥꯟ ꯇꯧꯅꯕ IED 45 ꯊꯝꯂꯝꯂꯦ꯫ ꯂꯦꯞꯇꯅ ꯆꯠꯊꯔꯛꯂꯤꯕ ꯇꯝꯊꯤꯔꯕ ꯂꯥꯟ ꯑꯁꯤꯗ ꯈ꯭ꯋꯥꯏꯗꯒꯤ ꯐꯤꯕꯝ ꯊꯤꯅ ꯁꯣꯛꯍꯜꯂꯕ ꯃꯐꯝꯁꯤꯡꯒꯤ ꯃꯅꯨꯡꯗ ꯑꯃ ꯑꯣꯏꯔꯤꯕ ꯇꯦꯡꯅꯧꯄꯜ ꯗꯤꯁꯇ꯭ꯔꯤꯛꯀꯤ ꯕꯣꯔꯗꯔ ꯇꯥꯎꯟ ꯃꯣꯔꯦꯗ ꯁ꯭ꯇꯦꯠ ꯐꯣꯔꯁꯁꯤꯡ ꯗꯤꯄ꯭ꯂꯣꯏ ꯇꯧꯕꯗ ꯑꯊꯤꯡꯕ ꯄꯤꯕꯒ ꯂꯣꯏꯅꯅ ꯃꯍꯧꯁꯥꯒꯨꯝꯅ ꯆꯠꯊꯣꯛ ꯆꯠꯁꯤꯟ ꯇꯧꯕ ꯌꯥꯗ꯭ꯔꯤꯉꯩꯒꯤ ꯆꯔꯛꯇ ꯏꯝꯐꯥꯜ ꯃꯣꯔꯦ ꯂꯝꯕꯤ ꯄꯔꯤꯡꯒꯤ ꯁꯤꯅꯥꯝ ꯈꯨꯜꯗꯒꯤꯅ ꯕꯣꯌꯥꯡ ꯈꯨꯜ ꯐꯥꯎꯕꯒꯤ ꯃꯔꯛꯇ ꯄ꯭ꯂꯥꯟ ꯇꯧꯅꯕ ꯂꯣꯠꯁꯤꯟꯗꯨꯅ ꯊꯝꯂꯝꯕ ꯏꯝꯄ꯭ꯔꯣꯚꯥꯏꯁ ꯑꯦꯛꯁꯄ꯭ꯂꯣꯁꯤꯞ ꯗꯤꯚꯥꯏꯁ, IED bomb 45 combine ꯐꯣꯔꯁꯅ ꯐꯥꯒꯠꯈ꯭ꯔꯦ꯫ ꯃꯄꯥꯡꯒꯜ ꯀꯜꯂꯕ ꯌꯥꯝꯂꯕ ꯕꯣꯝꯁꯤꯡ ꯑꯁꯤ ꯉꯁꯤ ꯂꯝꯕꯤ ꯄꯔꯤꯡ ꯑꯁꯤꯗ 3ꯁꯨꯕ ꯑꯁꯥꯝ ꯔꯥꯏꯐꯜꯁ ꯑꯃꯗꯤ 43 BSFꯀꯤ ꯀꯝꯕꯥꯏꯟ ꯐꯣꯔꯁ ꯑꯃꯅ ꯊꯤ ꯍꯨꯝꯕꯒꯤ ꯊꯕꯛ ꯆꯠꯊꯈꯤꯕꯗ ꯑꯍꯥꯟꯕ ꯕꯣꯝ 21 ꯐꯪꯈꯤꯕꯅꯤ꯫ ꯑꯗꯨꯒ ꯃꯈꯥ ꯇꯥꯅ ꯊꯤꯖꯤꯜꯂꯨꯕꯗꯅ ꯉꯁꯤ ꯅꯨꯡꯊꯤꯜ ꯄꯨꯡ 3:30ꯔꯣꯝ ꯇꯥꯔꯛꯄꯗ 20 ꯑꯁꯥꯝ ꯔꯥꯏꯐꯜꯁ, BSF ꯑꯃꯁꯨꯡ ꯄꯨꯂꯤꯁꯀꯤ ꯀꯝꯕꯥꯏꯟ ꯐꯣꯔꯁꯅ ꯑꯇꯣꯞꯄ ꯕꯣꯝ 24 ꯑꯃꯁꯨ ꯐꯪꯕ ꯉꯝꯈꯤꯕꯅꯤ꯫ ꯀꯝꯕꯥꯏꯟ ꯐꯣꯔꯁꯅ ꯕꯣꯝꯁꯤꯡ ꯑꯁꯤꯒ ꯂꯣꯏꯅꯅ IEDꯁꯤꯡ ꯑꯁꯤꯕꯨ ꯕꯦꯇ꯭ꯔꯤꯗ ꯀꯅꯦꯛꯁꯟ ꯇꯧꯔꯒ ꯄꯣꯈꯥꯏꯍꯟꯕꯗ ꯁꯤꯖꯤꯟꯅꯅꯕ ꯃꯤꯇꯔ 400ꯔꯣꯝ ꯁꯥꯡꯕ ꯋꯥꯌꯔꯁꯨ ꯔꯤꯀꯣꯚꯔ ꯇꯧꯔꯛꯈꯤ ꯍꯥꯏꯔꯤ꯫ ꯑꯍꯥꯟꯕ ꯐꯪꯈꯤꯕ ꯕꯣꯝ 21ꯒ ꯂꯣꯏꯅꯅ ꯃꯤꯇꯔ 700ꯂꯣꯝ ꯁꯥꯡꯕ ꯀꯣꯔꯇꯦꯛꯁ ꯋꯥꯌꯔ ꯃꯀꯣꯜ ꯑꯃꯁꯨ ꯐꯪꯈꯤ꯫ ꯌꯥꯝꯂꯕ ꯕꯣꯝꯁꯤꯡ ꯑꯁꯤ ꯁꯤꯅꯥꯝ ꯑꯃꯁꯨꯡ ꯕꯣꯌꯥꯡ ꯈꯨꯜꯒꯤ ꯃꯔꯛꯇ ꯂꯩꯕ ꯂꯝꯕꯤꯒꯤ ꯅꯥꯀꯜꯗ ꯄ꯭ꯂꯥꯁꯇꯤꯛ ꯈꯥꯎꯁꯤꯡꯗ ꯍꯥꯞꯂꯒ ꯊꯝꯂꯝꯕꯅꯤ ꯍꯥꯏꯔꯤ꯫ ꯕꯣꯝꯁꯤꯡ ꯑꯗꯨ ꯉꯁꯤ ꯅꯨꯡꯊꯤꯜ ꯄꯨꯡ 4ꯒꯤ ꯃꯤꯅꯤꯠ 40ꯔꯣꯝ ꯇꯥꯔꯛꯄꯗ 3ꯁꯨꯕ ARꯒꯤ ꯐꯥꯌꯔꯤꯡ ꯔꯦꯟꯖꯇ ꯃꯤ ꯁꯣꯛꯍꯟꯗꯅ ꯄꯣꯈꯥꯏꯍꯟꯈ꯭ꯔꯦ ꯍꯥꯏꯔꯤ꯫ ꯄꯟꯕ ꯌꯥꯕꯗꯤ ꯑꯣꯛꯇꯣꯕꯔ 31ꯗ ꯃꯅꯤꯄꯨꯔꯤ ꯄꯨꯂꯤꯁꯀꯤ SDPO ꯆꯤꯡꯊꯥꯝ ꯑꯅꯟ ꯀꯨꯃꯥꯔꯕꯨ ꯃꯣꯔꯦꯗ ꯀꯨꯀꯤ ꯃꯤꯂꯤꯇꯦꯟꯠꯁꯤꯡꯅ ꯅꯣꯡꯃꯩꯅ ꯀꯥꯞꯇꯨꯅ ꯍꯥꯠꯈ꯭ꯔꯕ ꯃꯇꯨꯡꯗ ꯃꯐꯝ ꯑꯁꯤꯗ ꯏꯝꯐꯥꯜ ꯂꯣꯝꯗꯒꯤ ꯆꯪꯁꯤꯜꯂꯛꯈꯤꯕ ꯑꯍꯦꯟꯕ ꯁꯦꯀꯨꯔꯤꯇꯤ ꯐꯣꯔꯁꯁꯤꯡꯗ ꯀꯨꯀꯤ ꯃꯤꯂꯤꯇꯦꯟꯠꯁꯤꯡꯅ ꯁꯤꯅꯥꯝ ꯈꯨꯜꯒꯤ ꯑꯦꯔꯤꯌꯥꯗ ꯑꯦꯝꯕꯨꯁ ꯇꯧꯔꯛꯇꯨꯅ ꯄꯨꯂꯤꯁ ꯄꯔꯁꯣꯅꯦꯜ ꯑꯍꯨꯝ ꯑꯁꯣꯛ ꯑꯄꯟ ꯅꯪꯍꯟꯈꯤꯕꯅꯤ꯫ ꯚꯤꯗꯤꯑꯣ ꯑꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.